ꯄꯥꯔꯤꯅ ꯃꯤꯡ ꯏꯁꯤꯟꯒꯦ ꯇꯧꯔꯤꯉꯩꯗ ꯇꯥꯟꯖꯥ ꯑꯗꯨꯗ ꯈꯣꯟꯖꯦꯜ ꯑꯃꯅ, "ꯗꯥ ꯄꯥꯔꯤ, ꯑꯩꯈꯣꯏꯒꯤ ꯍꯥꯟꯅ ꯏꯁꯤꯜꯂꯣ ꯁꯦ꯫" ꯄꯥꯔꯤꯒꯤ ꯕꯦꯟꯁꯇ ꯄꯩꯁꯥ ꯊꯥꯗꯔꯛꯑꯒ ꯍꯥꯏꯔꯛꯏ꯫ ꯄꯥꯔꯤ ꯇꯞꯅ ꯌꯦꯡꯈꯠꯂꯛꯏ꯫ ꯄꯥꯔꯤꯅ ꯌꯦꯡꯈꯠꯂꯛꯄꯗ ꯀ꯭ꯂꯥꯁ 11ꯒꯤ ꯑꯅꯨ ꯑꯃꯗꯤ ꯁꯣꯐꯤꯌꯥ ꯑꯣꯏꯔꯝꯃꯤ꯫ ꯍꯥꯏꯔꯛꯂꯤꯕ ꯇꯧꯔꯛꯂꯤꯕ ꯃꯇꯧ ꯑꯗꯨꯗ ꯂꯩꯔꯝꯂꯤꯕꯁꯤꯡꯗꯨ ꯁꯥꯎꯅꯤꯡꯅ ꯌꯦꯡꯂꯛꯏ꯫ ꯄꯥꯔꯤ, "ꯀꯩꯅꯣꯅꯦ, ꯇꯞꯅ ꯏꯪꯅ ꯇꯧꯕ ꯌꯥꯕ ꯉꯥꯛꯇꯅꯤ ꯂꯩꯔꯤꯁꯤꯡꯁꯦ, ꯅꯈꯣꯏꯒꯤ ꯖꯨꯅꯤꯌꯔꯁꯨ ꯑꯃꯠꯇ ꯅꯠꯇꯦꯅꯦ ꯅꯣꯏꯕꯣ꯫" ꯑꯅꯨ, "ꯗꯥ ꯄꯥꯔꯤ, ꯃꯣꯂꯤ ꯃꯣꯂꯤ ꯇꯧꯕꯁꯦ ꯑꯩꯗꯤ ꯀꯌꯥ ꯍꯩꯅꯗꯕ, ꯑꯗꯨꯒꯤꯅꯦ꯫ ꯁꯥꯎ ꯌꯥꯗꯦ, ꯃꯤꯡꯗꯣ ꯏꯁꯤꯟꯕꯤꯔꯣ꯫" ꯁꯤ ꯍꯥꯏꯗꯨꯅ ꯑꯅꯤꯗꯨ ꯊꯣꯛꯈꯤ꯫ ꯑꯦꯂꯤ, "ꯑꯉꯥꯡꯅꯤ ꯀꯥꯏꯅ ꯏꯔꯤ ꯍꯦꯛ ꯂꯤꯈꯠꯂꯛꯑꯗꯅ ꯀꯔꯤ ꯊꯣꯛꯑꯦꯅ ꯇꯧꯖ ꯁꯥꯔꯤꯅꯣ? ꯄꯩꯁꯥ ꯌꯥꯝ ꯄꯥꯏꯕꯒ ꯁꯥꯏ꯫" ꯄ꯭ꯔꯤꯟꯁꯤ, "ꯑꯗꯨꯅꯦ ꯍꯥꯏꯁꯦ, ꯏꯄꯛꯇꯤ ꯄꯛꯇꯅ꯫ ꯄꯥꯔꯤ, ꯃꯣꯏꯒꯤ ꯃꯇꯧꯁꯦ ꯅꯣꯏ ꯒ꯭ꯔꯨꯞꯁꯤꯗ ꯑꯄꯥꯝꯕ ꯑꯃꯗꯤ ꯌꯥꯎꯕ ꯃꯥꯜꯂꯦ꯫" ꯂꯟꯊꯣꯏꯕ, "ꯄꯥꯔꯤꯗ ꯑꯦꯛꯇꯤꯡ ꯑꯃ ꯇꯧꯕꯅꯤ꯫" ꯄꯥꯔꯤ, "ꯑꯁ, ꯖꯨꯅꯤꯌꯔ ꯉꯥꯛꯇꯅꯤ꯫ ꯀꯔꯤꯝꯇ ꯈꯜꯂꯨꯅꯨꯗ, ꯑꯂꯤ꯫" ꯊꯥꯗꯣꯏ, "ꯑꯦꯂꯤ, ꯄ꯭ꯔꯤꯟꯁꯤ, ꯂꯥꯛꯑꯣ, ꯕꯦꯟꯁꯇ ꯐꯝꯃꯨꯔꯁꯤ꯫" ꯑꯦꯂꯤ, "ꯍꯣꯏ, ꯑꯗꯣ ꯄꯥꯔꯤ, ꯑꯩꯈꯣꯏꯒꯤ ꯄꯩꯁꯥꯗꯤ ꯍꯌꯦꯡ ꯅꯨꯃꯤꯠꯇꯨꯗ ꯄꯤꯔꯛꯑꯒꯦꯀꯣ꯫" ꯄꯥꯔꯤ, "ꯍꯣꯏ, ꯌꯥꯏꯌꯦ꯫" ꯂꯟꯊꯣꯏꯕ, "ꯀꯔꯤ ꯑꯦꯛꯇꯤꯡꯅꯣꯕ? ꯑꯉꯥꯡꯁꯤꯡꯅꯤ ꯀꯥꯏꯅ꯫ ꯅꯞꯇꯅꯕꯀꯣ꯫ ꯖꯦꯂꯁ ꯀꯥꯔꯤꯕ ꯀꯥꯏꯗꯨꯔꯣ ꯃꯣꯏꯒꯤꯁꯤꯕꯣ?" ꯄꯥꯔꯤ, "ꯌꯥꯔꯦꯁꯦ, ꯑꯗꯨꯗ ꯀꯣꯛ ꯊꯥꯗꯔꯔꯣꯏꯁꯤ꯫" ꯑꯣꯖꯥ ꯆꯪꯂꯛꯇꯨꯅ ꯀ꯭ꯂꯥꯁ ꯍꯧꯈ꯭ꯔꯦ꯫ ꯄꯥꯔꯤꯗꯤ ꯊꯥꯗꯣꯏꯕꯨ ꯌꯦꯡꯂꯤ ꯀꯟꯅ꯫ ꯇꯥꯟꯖꯥ ꯑꯗꯨꯗ ꯑꯣꯖꯥꯅ ꯍꯪꯂꯛꯏ, "ꯄꯥꯔꯤ, ꯅꯈꯣꯏ ꯀ꯭ꯂꯥꯁꯀꯤ ꯑꯣꯏꯅ ꯃꯤ ꯀꯌꯥꯃꯨꯛ ꯌꯥꯎꯒꯗꯕꯅꯣ?" ꯄꯥꯔꯤ ꯏꯈꯪ ꯈꯪꯅ, "ꯍꯥ? ꯀꯩ ꯍꯥꯏꯕꯅꯣ ꯁꯥꯔ?" "ꯏꯍꯦ, ꯅꯈꯣꯏ ꯀ꯭ꯂꯥꯁꯀꯤ ꯑꯣꯏꯅ ꯃꯤ ꯀꯌꯥ ꯌꯥꯎꯗꯣꯏꯅꯣ? ꯑꯇꯩ ꯀ꯭ꯂꯥꯁꯀꯤꯅ ꯀꯌꯥꯝ ꯃꯤꯡ ꯄꯤꯁꯤꯜꯂꯝꯃꯒꯦ?" "ꯁꯥꯔ, ꯑꯩꯈꯣꯏ ꯀ꯭ꯂꯥꯁꯀꯤ ꯑꯣꯏꯅꯗꯤ ꯑꯃꯠꯇꯕꯨ ꯆꯤꯠꯊꯕ ꯌꯥꯎꯗ꯭ꯔꯦ꯫ ꯑꯇꯣꯞꯄ ꯀ꯭ꯂꯥꯁꯀꯤꯁꯨ ꯐꯅ ꯌꯥꯝꯗꯤ ꯄꯤꯁꯤꯜꯂꯝꯃꯦ ꯁꯥꯔ꯫" ꯑꯣꯖꯥ, "ꯕꯁꯇ ꯆꯠꯀꯗꯕꯅꯤ꯫ ꯃꯤ ꯌꯥꯝꯂꯗꯤ ꯕꯁ ꯀꯌꯥꯃꯨꯛꯅ ꯌꯥꯒꯅꯤ?" "ꯁꯥꯔ, ꯄꯤꯁꯤꯜꯂꯝꯂꯤꯕ ꯃꯤꯡꯁꯤꯒ ꯍꯥꯏꯔꯒꯗꯤ ꯕꯁ ꯃꯉꯥꯃꯨꯛꯇꯤ ꯆꯠꯀꯅꯤ ꯈꯜꯂꯤ ꯁꯥꯔ꯫" "ꯐꯔꯦ ꯐꯔꯦ, ꯅꯪꯒꯤ ꯃꯤꯡꯒꯤ ꯂꯤꯁꯇꯣ ꯍꯌꯦꯡ ꯄ꯭ꯔꯤꯟꯁꯤꯄꯥꯜꯗ ꯄꯤꯁꯤꯜꯂꯣꯀꯣ꯫" ꯄꯥꯔꯤ, "ꯐꯅꯤ ꯁꯥꯔ꯫" ꯀ꯭ꯂꯥꯁ ꯃꯊꯪ ꯃꯊꯪ ꯂꯣꯏꯁꯤꯜꯂꯛꯑꯦ꯫ ꯁꯨꯇꯤ ꯃꯇꯝꯅꯤ꯫ ꯊꯥꯗꯣꯏ ꯍꯣꯏꯗꯤ ꯊꯣꯛꯈ꯭ꯔꯦ꯫ ꯄꯥꯔꯤꯗꯨ ꯃꯣꯏꯕꯨ ꯇꯥꯟꯅꯔꯛꯏ꯫ ꯄꯥꯔꯤ, "ꯑꯦꯂꯤ, ꯑꯦꯂꯤ, ꯉꯥꯏꯈꯣ ꯑꯝꯇ꯫" ꯑꯦꯂꯤ, "ꯀꯩꯗꯧꯔꯦ ꯄꯥꯔꯤ?" ꯄꯥꯔꯤ, "ꯀꯩꯅꯣꯝꯇ ꯍꯥꯏꯒꯦ ꯇꯧꯕꯅꯦ ꯅꯉꯣꯟꯗ꯫" ꯑꯦꯂꯤ, "ꯀꯩ ꯍꯥꯏꯒꯦ ꯍꯥꯏꯕꯅꯣ?" ꯄꯥꯔꯤ, "ꯊꯥꯗꯣꯏꯒꯤ ꯂꯝ ꯀꯣꯏꯕ ꯆꯠꯄꯒꯤ ꯄꯩꯁꯥꯗꯣ ꯄꯤꯔꯛꯑꯅꯨ ꯍꯥꯏꯌꯨ꯫ ꯗꯨ ꯍꯥꯏꯕꯒꯤꯔꯣ ꯅꯪꯅ ꯇꯥꯟꯅꯔꯛꯏꯁꯦ? ꯍꯥꯏꯕꯨꯗꯤ ꯍꯥꯏꯒꯦ꯫ ꯑꯗꯣ ꯌꯥꯔꯛꯇꯧꯗꯤ ꯃꯥꯟꯗꯦꯕꯣ ꯃꯥꯅ꯫" ꯄꯥꯔꯤ, "ꯅꯪꯅ ꯌꯥꯅꯕ ꯍꯥꯏꯌꯣ꯫ ꯁꯤꯝꯇꯪꯗꯤ ꯑꯩꯁꯨ ꯃꯥꯒꯤ ꯄꯨꯊꯣꯛꯆꯒꯦꯕ꯫" ꯑꯦꯂꯤ, "ꯍꯣꯏ, ꯍꯣꯏ, ꯍꯥꯏꯒꯦ꯫ ꯑꯗꯨꯗꯤ ꯆꯠꯂꯒꯦꯀꯣ꯫" ꯄꯥꯔꯤ, "ꯍꯣꯏ꯫" ꯂꯟꯊꯣꯏꯕꯒ ꯃꯉꯥꯜꯒꯁꯨ ꯊꯣꯛꯂꯛꯂꯝꯃꯤ꯫ ꯂꯟꯊꯣꯏꯕ, "ꯑꯩꯈꯣꯏꯅ ꯀ꯭ꯂꯥꯁꯇꯒꯤ ꯌꯥꯝ ꯊꯨꯅ ꯃꯥꯡꯈꯤꯅ ꯊꯤꯔꯨꯏ꯫ ꯅꯪꯅ ꯁꯤꯗ ꯀꯅꯥ ꯌꯦꯡꯂꯤꯅꯣ?" ꯄꯥꯔꯤ, "ꯍꯥ? ꯑꯂꯤꯗ ꯀꯩꯅꯣꯝ ꯍꯥꯏꯔꯝꯕꯅꯤ꯫" ꯂꯟꯊꯣꯏꯕ, "ꯀꯔꯤ ꯍꯥꯏꯔꯤꯕ ꯅꯪꯗꯤ? ꯍꯥꯏꯗꯨꯕ ꯃꯤꯗꯨ ꯑꯣꯟꯅꯗ꯭ꯔꯣ?" ꯄꯥꯔꯤ, "ꯑꯁ, ꯌꯥꯔꯦ, ꯅꯪꯒꯤ ꯀꯔꯟꯗꯣ ꯑꯃꯨꯛ ꯍꯧꯔꯛꯑꯅꯨ꯫ ꯑꯩ ꯕꯕꯥꯅ ꯉꯥꯡꯂꯅꯤ, ꯊꯦꯡꯅ ꯍꯜꯂꯗꯤ꯫" ꯂꯟꯊꯣꯏꯕ, "ꯑꯁ, ꯑꯩꯅꯗꯤ ꯀꯣꯏꯕ ꯆꯠꯂꯨꯁꯤ ꯍꯥꯏꯒꯦ ꯇꯧꯔꯒ꯫" ꯄꯥꯔꯤ, "ꯀꯥꯏꯗ ꯆꯠꯇꯧꯔꯤꯒꯦ? ꯍꯌꯦꯡ ꯍꯪꯆꯤꯠꯇ ꯉꯥꯏꯔꯕꯅꯤ ꯆꯠꯇꯣꯏꯁꯤ꯫ ꯂꯥꯛꯑꯣ, ꯌꯨꯝ ꯍꯜꯂꯁꯤ꯫" ꯃꯈꯣꯏ ꯑꯍꯨꯝꯁꯨ ꯌꯨꯝ ꯌꯨꯝꯗ ꯍꯜꯂꯛꯑꯦ꯫ ꯄꯥꯔꯤꯗꯨ ꯃꯌꯨꯝ ꯌꯧꯕꯒ ꯃꯄꯥꯒꯤ ꯃꯅꯥꯛꯇ ꯆꯪꯂꯛꯏ꯫ ꯄꯥꯔꯤ, "ꯕꯕꯥ, ꯕꯕꯥ!" ꯀꯦꯁꯣ, "ꯀꯩꯗꯧꯔꯦ ꯊꯣꯏꯕ? ꯀꯩ ꯍꯥꯏꯒꯦ ꯍꯥꯏꯕꯅꯣ?" ꯄꯥꯔꯤ, "ꯕꯕꯥ, ꯑꯩꯅ ꯍꯥꯏꯕ ꯂꯝ ꯀꯣꯏꯕ ꯆꯠꯄꯒꯤꯗꯣ ꯍꯪꯆꯤꯠ ꯇꯥꯔꯦ꯫ ꯑꯗꯣ ꯄꯩꯁꯥ ꯈꯤꯇ ꯄꯤꯌꯣꯕ꯫" "ꯀꯌꯥꯅꯣ?" ꯄꯥꯔꯤ, "10Kꯃꯨꯛ꯫" ꯀꯦꯁꯣ, "ꯑꯦ, 10Kꯗꯨꯗꯤ ꯅꯪꯗꯤ ꯀꯔꯤ ꯇꯧꯗꯣꯔꯤꯕ? ꯑꯉꯥꯡ ꯑꯃ ꯑꯣꯏꯕꯒꯤ 2K, 3K ꯍꯥꯏꯌꯨ ꯄꯤꯒꯦ꯫" ꯄꯥꯔꯤ, "ꯑꯁ, ꯕꯕꯥ, ꯄꯣꯠ ꯌꯥꯝꯃꯦꯕ ꯑꯩꯅ ꯂꯩꯔꯛꯇꯣꯏꯁꯤ꯫ ꯑꯩꯁꯨ ꯑꯉꯥꯡ ꯅꯠꯇ꯭ꯔꯦ ꯀꯩꯅꯣ꯫ ꯕꯕꯥ ꯍꯣꯏꯅ ꯑꯉꯥꯡ ꯑꯣꯏꯅ ꯎꯕꯒꯤ ꯋꯥꯅꯤ꯫" ꯀꯦꯁꯣ, "ꯀ꯭ꯂꯥꯁ 12ꯇ ꯇꯝꯂꯤꯕ ꯅꯪꯕꯨ ꯑꯉꯥꯡ ꯅꯠꯇꯦ ꯀꯥꯏꯅ? ꯆꯩ ꯆꯥꯅꯤꯀꯣ꯫" ꯄꯥꯔꯤ, "ꯕꯕꯥ, ꯑꯩꯗꯤ ꯈꯪꯗꯦ꯫ ꯄꯤꯗꯕ ꯌꯥꯔꯣꯏꯀꯣ꯫" ꯀꯦꯁꯣ, "ꯈꯟꯅꯁꯤ꯫" ꯄꯥꯔꯤꯗꯨ ꯁꯨꯛꯇꯨꯅ ꯃꯥꯒꯤ ꯀꯥꯗ ꯂꯥꯛꯏ꯫ ꯃꯊꯟꯇꯁꯨ ꯁꯣꯜꯂꯤ꯫ "ꯃꯁꯤꯒ ꯁꯧꯔꯥꯁꯦ ꯂꯩꯔꯗꯤ ꯊꯣꯛꯄ ꯑꯃ ꯑꯗꯨꯝ ꯉꯥꯡꯂꯛꯀꯅꯤꯕ꯫ ꯁꯨꯅꯤꯇꯥ, "ꯀꯔꯤꯅꯣ ꯊꯣꯏꯕ? ꯅꯪꯅ ꯅꯅꯥꯇꯣꯟꯒ ꯅꯆꯤꯟꯒ ꯑꯃꯨꯛ ꯁꯝꯅꯔꯤꯁꯤꯅ?" ꯄꯥꯔꯤ, "ꯅꯪꯒꯤ ꯅꯨꯄꯥꯁꯦ ꯋꯥ ꯉꯥꯡꯅꯕ ꯌꯥꯝ ꯅꯨꯡꯉꯥꯏꯇꯦ꯫" ꯁꯨꯅꯤꯇꯥ, "ꯍꯩꯃꯥ, ꯀꯔꯤꯅꯣꯅꯦ ꯅꯪꯅ ꯉꯥꯡꯉꯤꯗꯨꯕꯣ? ꯃꯁꯤꯕꯨ ꯅꯄꯥꯅ ꯇꯥꯔꯒ ꯅꯪ ꯐꯨꯕꯤꯖꯅꯤ꯫" ꯄꯥꯔꯤ, "ꯑꯩꯕꯨ ꯑꯉꯥꯡ ꯃꯆꯥꯗꯧꯅ ꯅꯣꯏꯅ ꯑꯗꯨꯝ ꯈꯜꯂꯤꯁꯦ ꯀꯩꯒꯤꯅꯣꯕ? ꯑꯩꯗꯤ ꯈꯪꯗꯦ꯫ ꯍꯪꯆꯤꯠ 10K ꯄꯤꯗꯕ ꯌꯥꯔꯣꯏ꯫" ꯁꯨꯅꯤꯇꯥ, "ꯀꯔꯤꯗ ꯁꯤꯖꯤꯟꯅꯗꯣꯏꯅꯣ ꯑꯗꯨꯛ ꯌꯥꯝꯕꯗꯨꯕꯣ?" ꯄꯥꯔꯤ, "ꯑꯁ, ꯑꯩ ꯂꯝ ꯀꯣꯏꯕ ꯆꯠꯅꯤ ꯍꯥꯏꯈ꯭ꯔꯕ ꯅꯠꯇ꯭ꯔꯣ?" ꯁꯨꯅꯤꯇꯥ, "ꯑꯗꯣ ꯄꯩꯁꯥꯗꯨꯗꯤ ꯌꯥꯝꯃꯦ ꯍꯥꯏꯕꯅꯤ ꯊꯣꯏꯕ꯫" ꯄꯥꯔꯤ, "ꯑꯩ ꯁꯥꯎꯔꯛꯀꯅꯤꯀꯣ ꯉꯁꯤ꯫ ꯑꯩꯗꯤ ꯈꯪꯗꯦ, ꯄꯤꯗꯕ ꯌꯥꯔꯣꯏꯀꯣ꯫" ꯁꯨꯅꯤꯇꯥ, "ꯍꯣꯏꯁꯦ, ꯍꯣꯏꯁꯦ, ꯌꯦꯡꯉꯁꯦ, ꯀꯣꯐꯤꯁꯦ ꯊꯛꯑꯣ꯫" ꯄꯥꯔꯤ, "ꯌꯦꯡꯕ ꯅꯠꯇꯦ, ꯄꯤꯗꯕ ꯌꯥꯔꯣꯏ꯫" ꯁꯨꯅꯤꯇꯥ, "ꯍꯣꯏ ꯍꯥꯏꯕꯅꯦ ꯊꯣꯏꯕ ꯅꯪꯕꯣ, ꯅꯪꯒꯤ ꯒꯤꯔꯤ ꯒꯤꯔꯤ ꯇꯛꯄꯤꯗꯣ ꯇꯧꯒꯅꯨ꯫" ꯁꯨꯅꯤꯇꯥꯗꯨ ꯃꯁꯤ ꯍꯥꯏꯔꯝꯂꯒ ꯊꯣꯛꯈ꯭ꯔꯦ꯫ ꯄꯥꯔꯤꯅ, "ꯄꯤꯗ꯭ꯔꯗꯤ ꯌꯦꯡꯉꯨ ꯍꯥꯏꯁꯤꯅꯤ꯫" ꯍꯥꯏꯅ ꯍꯥꯏꯅ ꯅꯨꯃꯤꯠꯇꯨ ꯌꯧꯔꯛꯑꯦ꯫ ꯄꯥꯔꯤꯗꯨ ꯉꯟꯇꯥ ꯍꯧꯒꯠꯂꯤ꯫ ꯃꯥꯅ ꯄꯨꯒꯗꯕꯁꯤꯡꯗꯨ ꯁꯨꯅꯤꯇꯥꯅ ꯁꯦꯝꯂꯤ꯫ ꯁꯣꯝꯗ ꯊꯣꯏꯕꯤꯁꯅꯥꯁꯨ ꯄꯨꯒꯗꯕ ꯆꯥꯛ ꯏꯟꯁꯥꯡ ꯁꯦꯝꯃꯤ꯫ ꯄꯨꯡ 7ꯇ ꯁ꯭ꯀꯨꯜ ꯌꯧꯅꯁꯦ ꯍꯥꯏꯈꯤꯕꯅꯤ꯫ ꯍꯧꯖꯤꯛ 6 ꯇꯥꯁꯤꯜꯂꯛꯑꯦ꯫ ꯁꯨꯅꯤꯇꯥ, "ꯊꯣꯏꯕ, ꯁꯦ ꯁꯦ, ꯇꯤꯐꯤꯟꯁꯦ ꯄꯨꯈꯣ꯫ ꯁꯤꯗ ꯌꯦꯔꯨꯝ ꯀꯩꯀꯥ ꯂꯣꯏꯅ ꯍꯥꯞꯂꯕꯅꯤ꯫" ꯄꯥꯔꯤ, "ꯑꯁ, ꯇꯤꯐꯤꯟ ꯀꯥꯏꯅ, ꯑꯥꯗ ꯑꯗꯨꯝ ꯂꯩꯔꯒ ꯆꯥꯕ ꯌꯥꯕꯁꯤ꯫" ꯁꯨꯅꯤꯇꯥ, "ꯊꯣꯏꯕ, ꯃꯄꯥꯟꯗ ꯌꯣꯟꯕ ꯄꯣꯠ ꯆꯩ ꯀꯌꯥ ꯆꯥꯒꯅꯨ꯫ ꯅꯁꯥꯗꯣ ꯅꯥꯖꯅꯤꯀꯣ꯫" ꯄꯥꯔꯤ, "ꯍꯣꯏꯁꯦ, ꯍꯥꯞꯆꯤꯜꯂꯣ ꯕꯦꯒꯇ꯫ ꯑꯗꯣ ꯕꯕꯥꯗꯒꯤ ꯄꯩꯁꯥ ꯂꯧꯔꯛꯑꯣꯕ꯫" "ꯉꯔꯥꯡꯅꯅꯦ ꯂꯧꯔꯕꯅꯤ꯫ ꯁꯦ ꯁꯦ꯫" ꯄꯥꯔꯤ, "ꯑꯌꯥ, ꯏꯃꯥ, ꯅꯪꯒꯤ ꯈꯨꯐꯁꯦ꯫" "Thank you, ꯏꯃꯥ꯫" ꯇꯥꯟꯖꯥ ꯑꯗꯨꯗ ꯃꯄꯥ ꯀꯦꯁꯣ ꯆꯪꯂꯛꯏ꯫ ꯍꯥꯏꯔꯛꯏ, "ꯊꯣꯏꯕ, ꯉꯥꯎꯁꯤꯟꯅꯅꯨ꯫ ꯃꯇꯝꯒ ꯄꯩꯁꯥꯒꯁꯦ ꯂꯤꯛꯅ ꯁꯤꯖꯤꯟꯅꯧ꯫ ꯇꯨꯡꯗ ꯅꯤꯡꯉꯝꯂꯛꯑꯣꯏꯀꯣ, ꯑꯩꯅ ꯍꯥꯏꯁꯤꯅꯤ꯫" ꯄꯥꯔꯤ, "ꯍꯣꯏꯕ ꯄꯥꯕꯨꯡ, ꯑꯗꯣ ꯑꯩ ꯊꯣꯛꯑꯒꯦ꯫ ꯊꯦꯡꯉꯦꯕ꯫ ꯏꯃꯥ, ꯑꯩ ꯊꯣꯛꯑꯦ꯫" ꯄꯥꯔꯤꯗꯨ ꯁ꯭ꯀꯨꯜ ꯇꯝꯅ ꯂꯥꯛꯏ꯫ ꯃꯥꯅ ꯁ꯭ꯀꯨꯜ ꯌꯧꯔꯛꯄꯗ ꯂꯣꯏꯅ ꯌꯧꯔꯛꯇꯨꯅ ꯂꯩꯔꯝꯃꯤ꯫ ꯂꯟꯊꯣꯏꯕ, "ꯀꯔꯤꯅꯣ ꯑꯗꯨꯛ ꯌꯥꯝ ꯊꯦꯡꯂꯛꯏꯗꯨꯕꯣ?" ꯄꯥꯔꯤ, "ꯑꯁ, ꯄꯥꯕꯨꯡꯒ ꯉꯥꯡꯅꯕꯗ ꯊꯦꯡꯈ꯭ꯔꯤꯅꯤ꯫" ꯃꯉꯥꯜ: "ꯀꯥꯔꯁꯦ ꯂꯥꯛꯑꯣ, ꯊꯦꯡꯉꯦ, ꯑꯣꯖꯥꯅ ꯆꯩꯔꯛꯑꯅꯤ꯫" ꯊꯥꯗꯣꯏ: "ꯄꯥꯔꯤ, ꯄꯥꯔꯤ!" ꯄꯥꯔꯤ ꯇꯨꯡꯗ ꯐꯠ ꯌꯦꯡꯊꯣꯔꯛꯏ꯫ ꯊꯥꯗꯣꯏ ꯑꯣꯏꯔꯝꯕꯗꯨꯗ ꯍꯔꯥꯎꯅ, "ꯑꯦ, ꯊꯥꯗꯣꯏ, ꯀꯩ ꯍꯥꯏꯒꯦ?" ꯊꯥꯗꯣꯏ: "ꯁꯦ, ꯑꯩꯒꯤ ꯄꯩꯁꯥ, ꯅꯍꯥꯟ ꯄꯤꯈꯠꯇꯕꯗꯨꯅꯦ꯫ ꯑꯇꯩꯒꯤꯗꯤ ꯂꯣꯏꯅ ꯄꯤꯔꯝꯂꯅꯤ꯫" ꯄꯥꯔꯤ: "ꯅꯪꯒꯤꯁꯨ ꯄꯤꯈ꯭ꯔꯦ, ꯑꯣꯖꯥꯗ ꯄꯨꯟꯅ ꯄꯤꯁꯤꯟꯈ꯭ꯔꯕꯅꯤ꯫ ꯑꯗꯨꯅ ꯅꯪꯒꯤ ꯍꯣꯔꯦꯟ ꯀꯩꯅꯣꯝ ꯂꯩꯖꯔꯣ꯫" ꯊꯥꯗꯣꯏ: "ꯀꯅꯥꯅ ꯄꯤꯈ꯭ꯔꯤꯕ? ꯅꯪꯅ ꯄꯤꯔꯤꯔꯣ? ꯁꯦ, ꯅꯪ ꯂꯧꯔꯣ꯫ ꯅꯪꯅ ꯄꯤꯔꯤꯕ ꯑꯣꯏꯔꯝꯅꯤ꯫" ꯄꯥꯔꯤ: "ꯌꯥꯔꯦ, ꯂꯥꯛꯑꯣ, ꯒꯥꯔꯤ ꯀꯥꯔꯁꯦ, ꯊꯦꯡꯉꯦꯕ꯫" ꯑꯁꯨꯝꯅ ꯃꯈꯣꯏ ꯀꯣꯏꯕ ꯆꯠꯅꯕ ꯒꯥꯔꯤ ꯊꯧꯗꯣꯔꯛꯏ꯫ ꯂꯥꯏꯐꯝꯗ ꯑꯌꯥꯝꯕ ꯆꯪꯒꯅꯤ ꯍꯥꯏꯔꯛꯏ ꯑꯣꯖꯥꯁꯤꯡꯅ꯫ ꯑꯗꯨꯅ ꯑꯍꯥꯟꯕꯗ ꯆꯪꯗꯣꯏꯁꯤ ꯏꯕꯨꯙꯧ ꯃꯥꯔꯖꯤꯡꯗ ꯇꯥꯔꯝꯃꯤ꯫ ꯃꯥꯒꯤ ꯃꯥꯒꯤ ꯀ꯭ꯂꯥꯁꯀꯤ ꯃꯇꯨꯡ ꯏꯟꯅ ꯒꯥꯔꯤ ꯇꯣꯡꯃꯤꯟꯅꯩ꯫ ꯊꯥꯗꯣꯏꯍꯣꯏ ꯄꯥꯔꯇꯤ ꯑꯃꯗꯤ ꯄꯥꯔꯤꯍꯣꯏ ꯄꯥꯔꯇꯤ ꯇꯣꯡꯕ ꯕꯁꯇꯨꯅ ꯃꯃꯥꯡ ꯊꯥꯅ ꯊꯧꯔꯤ꯫ ꯏꯕꯨꯙꯧ ꯃꯥꯔꯖꯤꯡ ꯌꯧꯔꯛꯂꯦ꯫ ꯈꯣꯏꯔꯝꯕ ꯆꯪꯂꯨꯁꯤ ꯍꯥꯏꯗꯅ ꯄꯨꯟꯅ ꯆꯪꯃꯤꯟꯅꯔꯛꯏ꯫ ꯄꯥꯔꯤ, ꯃꯉꯥꯜ, ꯂꯟꯊꯣꯏꯕ ꯃꯈꯣꯏ ꯅꯨꯄꯥ ꯀꯥꯡꯕꯨꯅ ꯃꯅꯤꯡꯗ ꯆꯠꯂꯤ꯫ ꯊꯥꯗꯣꯏꯍꯣꯏꯅ ꯃꯃꯥꯡꯗ ꯆꯠꯂꯤ꯫ ꯄꯥꯔꯤꯗꯨ ꯃꯃꯥꯡꯗ ꯆꯠꯂꯤꯕ ꯊꯥꯗꯣꯏꯗ ꯃꯃꯤꯠ ꯀꯨꯞꯇꯅ ꯌꯦꯡꯂꯤ꯫ ꯂꯥꯏ ꯈꯣꯏꯔꯝꯕ ꯑꯗꯨ ꯃꯊꯪ ꯃꯊꯪ ꯆꯪꯗꯨꯅ ꯈꯣꯏꯔꯝꯅꯔꯤ꯫ ꯂꯣꯏꯔꯗꯨꯅ ꯊꯣꯛꯂꯛꯄꯗ ꯑꯦꯂꯤꯅ ꯇꯞꯅ ꯍꯥꯏꯔꯛꯏ, "ꯄꯥꯔꯤ, ꯐꯣꯇꯣ ꯀꯥꯞꯁꯤ꯫" ꯄꯥꯔꯤ: "ꯑꯧ, ꯌꯥꯏꯌꯦ, ꯀꯥꯞꯁꯤ꯫ ꯊꯥꯗꯣꯏꯒ ꯅꯪꯒ ꯍꯥꯟꯅ ꯀꯥꯞꯄꯤꯔꯒꯦ, ꯂꯦꯞꯄꯛꯑꯣ꯫ ꯁꯦ꯫" ꯊꯥꯗꯣꯏ: "ꯑꯁ, ꯑꯩꯗꯤ ꯀꯥꯞꯄꯣꯏ, ꯅꯣꯏ ꯑꯗꯨꯝ ꯀꯥꯞꯄꯣ꯫" ꯄꯥꯔꯤ: "ꯄꯥꯔꯤ, ꯑꯩꯒ ꯀꯥꯞꯄ ꯇꯜꯂꯦ ꯍꯥꯏꯔꯣ, ꯃꯤꯠꯂꯥꯎꯕꯤ?" ꯊꯥꯗꯣꯏ: "ꯑꯩꯒꯤ ꯃꯤꯡ ꯃꯤꯠꯂꯥꯎꯕꯤ ꯀꯧꯗꯦꯀꯣ꯫" ꯄꯥꯔꯤ: "ꯅꯃꯤꯠ ꯈꯔ ꯂꯥꯎꯕꯗꯨꯗ ꯀꯧꯖꯅꯤꯡꯕ, ꯀꯩꯁꯨ ꯀꯥꯏꯗꯦ, ꯐꯣꯇꯣ ꯑꯝꯇ ꯀꯥꯞꯃꯤꯟꯅꯁꯤ꯫" ꯊꯥꯗꯣꯏ: "ꯑꯁ꯫" ꯑꯦꯂꯤ: "ꯌꯥꯔꯦꯁꯦ, ꯂꯦꯞꯄꯣ, ꯑꯣꯖꯥꯅ ꯀꯧꯔꯛꯑꯅꯤꯕ꯫" ꯑꯦꯂꯤ ꯍꯣꯏ ꯂꯟꯊꯣꯏꯕ ꯍꯣꯏꯅ ꯍꯥꯏꯃꯟꯕꯗꯒꯤ ꯄꯥꯔꯤꯒ ꯊꯥꯗꯣꯏꯒꯗꯨ ꯐꯣꯇꯣ ꯀꯥꯞꯃꯤꯟꯅꯩ꯫ ꯄꯥꯔꯤꯗꯤ ꯍꯔꯥꯎꯕꯗ ꯑꯔꯣꯏꯕꯤ ꯑꯣꯏꯈ꯭ꯔꯦ꯫ ꯃꯊꯪ ꯃꯊꯪ ꯀꯥꯞꯄꯤ꯫ ꯒ꯭ꯔꯨꯞ ꯐꯣꯇꯣꯁꯨ ꯃꯌꯥꯝ ꯀꯥꯞꯄꯤ꯫ ꯑꯣꯖꯥꯒ ꯀꯥꯞꯄꯁꯨ ꯌꯥꯎꯔꯤ꯫ ꯃꯊꯪ ꯃꯊꯪ ꯆꯠꯂꯛꯄꯗꯨꯅ ꯂꯥꯏꯐꯝꯂꯦꯟ ꯈꯔꯗꯤ ꯂꯣꯏꯁꯤꯜꯂꯛꯑꯦ꯫ ꯆꯥꯛ ꯆꯥꯈꯤꯁꯤ ꯍꯥꯏꯗꯨꯅ ꯈꯣꯡꯖꯣꯝꯗ ꯆꯪꯂꯛꯂꯝꯃꯤ꯫ ꯄꯥꯔꯤ: "ꯑꯦꯂꯤ, ꯆꯥꯛ ꯆꯥꯃꯤꯟꯅꯁꯤ ꯑꯩꯈꯣꯏꯒ꯫" ꯑꯦꯂꯤ: "ꯍꯣꯏ, ꯁꯤꯗ ꯂꯥꯛꯑꯣ, ꯆꯥꯁꯦ꯫" ꯁ꯭ꯇꯨꯗꯦꯟꯠ ꯌꯥꯝꯕꯅ ꯃꯥꯒꯤ ꯃꯥꯒꯤ ꯆꯥꯅꯔꯤ꯫ ꯑꯣꯖꯥꯒ ꯄꯨꯟꯅ ꯆꯥꯕꯁꯨ ꯌꯥꯎꯔꯤ꯫ ꯄꯥꯔꯤꯅ ꯍꯩ ꯃꯍꯤ, ꯏꯟꯁꯥꯡ ꯀꯩꯀꯥ ꯂꯣꯏꯅ ꯄꯨꯊꯣꯛꯇꯨꯅ ꯆꯥꯛ ꯆꯥꯃꯤꯟꯅꯔꯤ꯫ ꯆꯥꯅ ꯆꯥꯅ ꯄꯥꯔꯤ ꯊꯥꯗꯣꯏꯗ ꯌꯦꯡꯂꯤ꯫ ꯄꯥꯔꯤꯅ ꯊꯥꯗꯣꯏꯗ ꯌꯦꯡꯕꯗꯨ ꯎꯔꯗꯨꯅ ꯇꯞꯅ ꯆꯤꯔꯣꯟ ꯇꯧꯔꯛꯏ꯫ ꯂꯟꯊꯣꯏꯕ, "ꯑꯣꯖꯥ, ꯆꯥꯛꯇꯣ ꯅꯅꯥꯇꯣꯟꯗ ꯅꯝꯗꯣꯔꯦ꯫ ꯆꯥꯛꯇꯨꯗꯤ ꯒ꯭ꯌꯥꯟ ꯇꯥꯅ ꯆꯥꯎꯗꯅ꯫" ꯄꯥꯔꯤ, "ꯎꯅꯤꯡꯈ꯭ꯔ ꯄꯣꯠꯅꯤ ꯅꯪꯁꯨ꯫ ꯑꯩ ꯁꯦꯟꯅꯅꯕ ꯂꯥꯛꯄꯁꯤ ꯃꯉꯥꯏꯔꯦ꯫" ꯑꯁꯨꯝꯅ ꯆꯥꯛ ꯆꯥꯕꯗꯨ ꯂꯣꯏꯔꯒ ꯃꯈꯣꯏ ꯄꯨꯟꯅ ꯊꯣꯛꯂꯛꯏ꯫ ꯂꯟꯊꯣꯏꯕ, "ꯑꯦ, ꯀꯩꯗꯧꯔꯦ ꯄꯥꯔꯤ? ꯅꯪꯅ ꯅꯃꯥꯏ ꯅꯃꯤꯠꯀ ꯂꯣꯏꯅ ꯉꯥꯡꯂꯤꯗꯨꯅ? ꯍꯣꯏꯅꯦ, ꯀꯩꯗꯧꯔꯒꯦ? ꯃꯣꯔꯣꯛꯀ ꯆꯥꯔꯨꯔꯕꯣ ꯅꯪꯕꯣ?" ꯑꯅꯤꯗꯨꯅ ꯍꯥꯏꯔꯛꯄ ꯑꯗꯨꯗ ꯅꯨꯄꯤꯁꯤꯡꯗꯨꯁꯨ ꯄꯥꯔꯤꯗ ꯂꯣꯏꯅ ꯌꯦꯡꯂꯛꯂꯝꯃꯤ꯫ ꯊꯥꯗꯣꯏ, "ꯀꯩꯗꯧꯔꯖꯥꯠꯅꯣ? ꯃꯣꯔꯣꯛꯀ ꯁꯥꯕ ꯖꯥꯠꯂꯥ?" ꯑꯦꯂꯤ, "ꯈꯪꯗꯤꯌꯦ, ꯑꯩꯈꯣꯏꯗꯤ ꯃꯣꯔꯣꯛ ꯆꯥꯕꯅꯤꯅ ꯐꯩ꯫ ꯃꯣꯏꯗꯤ ꯆꯥꯗꯕꯅꯤꯅ ꯁꯥꯔꯝꯗ꯭ꯔꯥ ꯈꯪꯗꯤꯌꯦ꯫" ꯄ꯭ꯔꯤꯟꯁꯤ, "ꯄꯥꯔꯤ, ꯀꯩꯗꯧꯔꯒꯦ ꯅꯪꯕꯣ?" ꯄꯥꯔꯤ, "ꯍꯥ? ꯀꯩꯁꯨ ꯇꯧꯗꯦꯗ꯫" ꯂꯟꯊꯣꯏꯕ, "ꯀꯩꯗꯧꯔꯒꯦ ꯅꯨꯄꯥ? ꯍꯨꯃꯥꯡꯒ ꯌꯥꯝ ꯀꯥꯡꯉꯦ ꯃꯤ꯫" ꯄꯥꯔꯤꯗꯨ ꯇꯞꯅ ꯂꯟꯊꯣꯏꯕ ꯃꯉꯥꯜꯒ ꯇꯥꯅꯕ ꯆꯤꯔꯣꯜ ꯇꯧꯔꯛꯏ꯫ "ꯚꯥꯏ, ꯑꯩ ꯇꯣꯏꯂꯦꯠ ꯌꯥꯝ ꯆꯪꯅꯤꯡꯉꯤ, ꯀꯃꯥꯏꯅ ꯇꯧꯅꯤ?" ꯂꯟꯊꯣꯏꯕ, "ꯑꯁ, ꯃꯇꯥꯡ ꯆꯥꯗꯦꯍꯦ ꯅꯪꯁꯨ꯫ ꯍꯧꯖꯤꯛꯄꯨ꯫" ꯃꯉꯥꯜ, "ꯄꯕ꯭ꯂꯤꯛ ꯇꯣꯏꯂꯦꯠꯇꯤ ꯂꯩꯔꯝꯅꯤꯌꯦ, ꯊꯤꯔꯨꯁꯤꯔꯣ?" ꯄꯥꯔꯤꯗꯨ ꯂꯦꯞꯄꯒꯗꯨ ꯆꯨꯝꯅ ꯂꯦꯞꯄ ꯉꯝꯃꯛꯇ꯭ꯔꯦ꯫ ꯃꯈꯣꯡ ꯑꯅꯤꯗꯨ ꯀꯥꯔꯟ ꯆꯟꯅ ꯂꯦꯞꯄꯒ꯫ ꯄꯥꯔꯤ, "ꯅꯨꯄꯥ, ꯑꯝꯇ ꯌꯦꯡꯉꯨꯁꯤ ꯂꯥꯛꯑꯣ, ꯑꯩ ꯌꯥꯗ꯭ꯔꯦ ꯃꯤ꯫" ꯂꯟꯊꯣꯏꯕ, "ꯑꯦ, ꯑꯦꯂꯤ, ꯅꯣꯏ ꯊꯣꯛꯑꯝꯃꯣ, ꯑꯩꯈꯣꯏꯁꯨ ꯊꯣꯛꯂꯛꯑꯒꯦ꯫" ꯑꯦꯂꯤ, "ꯄꯨꯟꯅ ꯊꯣꯛꯑꯁꯤ꯫ ꯀꯩꯗꯧꯔꯒꯦ ꯅꯣꯏꯕꯣ?" ꯂꯟꯊꯣꯏꯕ, "ꯑꯁ, ꯄꯥꯔꯤꯁꯦ ꯃꯈꯣꯡ ꯍꯥꯝꯅꯤꯡꯉꯦꯌꯦ꯫ ꯁꯤ ꯑꯣꯏꯔꯗꯤ ꯐꯔꯤꯅꯤ꯫ ꯗꯥꯏꯔꯦꯛ ꯗꯥꯏꯔꯦꯛ ꯍꯥꯏꯗ꯭ꯔꯗꯤ ꯌꯥꯗꯦꯅꯦ ꯅꯣꯏꯁꯦ꯫" ꯅꯨꯄꯤꯈꯩꯗꯨ ꯋꯥ ꯂꯥꯎꯅ ꯅꯣꯛꯏ꯫ ꯄꯥꯔꯤꯅ ꯂꯟꯊꯣꯏꯕꯒꯤ ꯂꯨꯈꯝꯗ ꯊꯥꯔꯛꯏ꯫ ꯑꯦꯂꯤ, ꯅꯣꯛꯑ ꯅꯣꯛꯑꯒ, "ꯌꯥꯔꯦ, ꯌꯥꯔꯦ, ꯂꯩꯍꯧꯔꯣ꯫ ꯒ꯭ꯌꯥꯟ ꯇꯥꯅꯅꯦ ꯌꯦꯡꯂꯒ ꯇꯧꯍꯧꯔꯣ꯫" ꯁꯤ ꯍꯥꯏꯗꯨꯅ ꯅꯨꯄꯤꯁꯤꯡꯗꯨ ꯅꯣꯛ ꯅꯣꯛꯇꯅ ꯊꯣꯛꯈ꯭ꯔꯦ꯫ ꯄꯥꯔꯤ, "ꯂꯟꯊꯣꯏꯕ, ꯅꯪ ꯁꯤꯗꯤꯕ, ꯀꯔꯟꯗꯤ ꯀꯩꯗꯧ ꯍꯥꯏꯔꯤꯅꯣ?" ꯂꯟꯊꯣꯏꯕ, "ꯑꯗꯨ ꯍꯥꯏꯕꯕꯨ ꯀꯩꯗꯧꯔꯒꯦ? ꯁꯨꯝ ꯍꯪ ꯂꯩꯕꯗꯨꯗ ꯍꯥꯏꯕꯅꯤꯗ꯫" ꯄꯥꯔꯤ, ꯅꯪ ꯑꯃ ꯏꯕꯣ꯫ ꯌꯥꯔꯦ, ꯌꯥꯔꯦ, ꯐꯠ ꯐꯠ ꯂꯥꯛꯑꯣ꯫ ꯑꯣꯖꯥꯁꯤꯡꯅ ꯉꯥꯏꯅꯔꯝꯃꯅꯤ꯫" ꯇꯣꯏꯂꯦꯠ ꯊꯤꯗꯨꯅ ꯄꯥꯔꯤꯗꯨ ꯇꯣꯏꯂꯦꯠ ꯆꯪꯂꯨꯔꯕ ꯃꯇꯨꯡ ꯄꯨꯟꯅ ꯊꯣꯛꯂꯛꯏ꯫ ꯑꯣꯖꯥ: "ꯄꯥꯔꯤ, ꯀꯥꯏꯗ ꯆꯠꯂꯨꯏꯅꯣ? ꯂꯥꯛꯑꯣꯅꯦ, ꯊꯦꯡꯉꯦ꯫" "ꯁꯥꯔ, ꯗꯥꯎꯟꯂꯣꯗ ꯇꯧꯅꯤꯡꯉꯛꯇꯅ ꯇꯧꯔꯨꯕꯅꯤ꯫" ꯑꯣꯖꯥ: "ꯀꯔꯤꯅꯣ ꯗꯥꯎꯟꯂꯣꯗ ꯍꯥꯏꯕꯣ? ꯕꯁꯁꯤꯗ ꯑꯗꯨꯝ ꯇꯧꯔꯕꯁꯨ ꯌꯥꯕꯗꯨꯕꯨ, ꯐꯤꯜꯝ ꯗꯥꯎꯟꯂꯣꯗ ꯇꯧꯕꯒꯤꯕꯨ?" ꯅꯨꯄꯤꯈꯩꯗꯨ ꯈꯪꯕꯅꯤꯅ ꯑꯣꯖꯥꯗꯨꯅ ꯁꯦꯔꯥꯟ ꯇꯨꯔꯥꯟ ꯍꯥꯏꯔꯛꯄꯗꯨꯗ ꯀꯟꯅ ꯅꯣꯛꯏ꯫ ꯄꯥꯔꯤ ꯏꯀꯥꯏꯅ ꯂꯨꯛꯊꯗꯨꯅ ꯑꯣꯖꯥꯗꯨꯗ ꯌꯦꯡꯂꯒ ꯍꯥꯏꯔꯛꯏ꯫ ꯄꯥꯔꯤ: "ꯁꯥꯔ, ꯗꯥꯎꯟꯂꯣꯗ ꯍꯥꯏꯗꯤ ꯇꯣꯏꯂꯦꯠꯇ ꯈꯣꯡ ꯍꯥꯝꯃꯨꯕꯅꯤ ꯍꯥꯏꯕꯅꯤꯗ꯫" ꯑꯣꯖꯥ: "ꯏꯁꯦ, ꯏꯁꯦ, ꯐꯔꯦꯁꯦ, ꯐꯔꯦꯁꯦ, ꯅꯪꯒꯤ ꯅꯪꯒꯤ ꯐꯝꯐꯝꯗ ꯐꯝꯃꯣ, ꯆꯠꯂꯁꯤ꯫ ꯋꯥꯇꯔꯐꯣꯜ ꯈꯛꯇ ꯉꯥꯏꯔꯦ ꯑꯩꯈꯣꯏꯅ ꯆꯠꯇꯣꯏꯁꯤ꯫" ꯒꯥꯔꯤ ꯊꯧꯗꯣꯔꯛꯇꯨꯅ ꯋꯥꯇꯔꯐꯣꯜ ꯇꯝꯅ ꯂꯥꯛꯏ꯫ ꯍꯜꯂꯛꯄꯒꯤ ꯂꯝꯕꯤ ꯑꯣꯏꯕꯅ ꯁ꯭ꯇꯨꯗꯦꯟꯠꯁꯤꯡꯗꯨ ꯃꯥꯅ ꯃꯥꯅ ꯊꯣꯛꯄ ꯂꯥꯡꯅꯔꯤ꯫ ꯄꯥꯔꯤꯍꯣꯏꯁꯨ ꯃꯅꯤꯡꯗ ꯐꯝꯂꯒ ꯏꯁꯩꯕꯨ ꯁꯛꯄꯋꯣ, ꯗꯥꯟꯁꯄꯨ ꯇꯧꯕꯋꯣ ꯀꯟꯅ ꯇꯧꯔꯤ꯫ ꯑꯣꯖꯥꯁꯤꯡꯗꯨꯁꯨ ꯑꯊꯤꯡꯕ ꯄꯤꯔꯨꯗ꯭ꯔꯦ, ꯂꯥꯡꯖꯔꯁꯅꯨ ꯈꯟꯗꯨꯅ꯫ ꯋꯥꯇꯔꯐꯣꯜ ꯌꯧꯗꯨꯅ ꯇꯤꯀꯦꯠ ꯀꯛꯂꯒ ꯄꯨꯟꯅ ꯆꯪꯂꯛꯂꯦ꯫ ꯑꯇꯩ ꯂꯣꯏꯅ ꯆꯪꯅꯈ꯭ꯔꯦ꯫ ꯄꯥꯔꯤꯗꯤ ꯗ꯭ꯔꯦꯁ ꯍꯣꯡꯂꯛꯈꯤꯒꯦ, ꯏꯁꯤꯡꯗ ꯀꯨꯝꯗꯣꯏꯅꯤ, ꯅꯣꯏ ꯆꯠꯄ ꯍꯧꯔꯝꯃꯣ ꯍꯥꯏꯗꯅ ꯆꯠꯍꯟꯈ꯭ꯔꯦ꯫ ꯄꯥꯔꯤ ꯕꯁ ꯃꯅꯤꯡꯗ ꯐꯤ ꯍꯣꯡꯂꯤ꯫ ꯇꯥꯟꯖꯥ ꯑꯗꯨꯗ ꯊꯥꯗꯣꯏꯅ ꯑꯦꯂꯤꯗ ꯇꯞꯅ ꯍꯥꯏꯔꯛꯏ, "ꯑꯦꯂꯤ, ꯑꯦꯂꯤ, ꯑꯩ ꯕꯦꯒꯁꯦ ꯊꯅꯝꯃꯒꯦ꯫ ꯋꯥꯔꯦ ꯁꯤ ꯌꯥꯟꯕꯗ꯫ ꯑꯩꯒꯤ ꯔꯨꯃꯥꯟꯁꯨ ꯊꯅꯝꯃꯦ, ꯑꯗꯨꯒ ꯂꯧꯔꯛꯀꯦ꯫ ꯅꯣꯏ ꯀꯥꯕ ꯍꯧꯔꯝꯃꯣ꯫" ꯑꯦꯂꯤ: "ꯍꯣꯏ, ꯍꯣꯏ, ꯃꯤ ꯂꯣꯏꯅ ꯀꯥꯅꯈ꯭ꯔꯕꯅꯤ, ꯊꯨꯅ ꯂꯥꯛꯑꯣꯀꯣ, ꯑꯗꯨ ꯂꯧꯔꯒ꯫" ꯊꯥꯗꯣꯏ: "ꯍꯣꯏ꯫" ꯊꯥꯗꯣꯏꯗꯨ ꯕꯁ ꯇꯝꯅ ꯂꯥꯛꯇꯨꯅ ꯕꯁꯇ ꯐꯠ ꯀꯥꯈꯠꯂꯛꯇꯨꯅ ꯃꯣꯏꯒꯤ ꯁꯤꯠ ꯃꯅꯤꯡ ꯑꯗꯥꯏꯗ ꯊꯨꯅ ꯂꯥꯛꯏ꯫ ꯄꯥꯔꯤꯗꯨ ꯍꯥꯄꯦꯟ ꯁꯦꯠꯅꯕ ꯀꯟꯅ ꯍꯣꯠꯅꯔꯤ꯫ ꯅꯨꯄꯤ ꯑꯃ ꯆꯪꯂꯛꯄ ꯎꯕꯗꯨꯗ ꯄꯥꯔꯤ ꯀꯟꯅ ꯂꯥꯎꯔꯛꯏ, "ꯍꯩꯠ, ꯀꯅꯥꯅꯣ?" ꯁꯤ ꯍꯥꯏꯗꯨꯅ ꯁꯤꯠꯇꯨꯗ ꯐꯠ ꯐꯝꯊꯔꯒ ꯌꯦꯡꯂꯛꯏ꯫ ꯄꯥꯔꯤꯅ ꯂꯥꯎꯔꯛꯄ ꯑꯗꯨꯗ ꯊꯥꯗꯣꯏꯁꯨ ꯈꯪꯄ꯭ꯔꯦꯛ ꯈꯪꯅ ꯃꯥꯁꯨ ꯂꯥꯎꯔꯛꯏ, "ꯏꯃꯥ!" ꯊꯥꯗꯣꯏꯗꯨ ꯃꯅꯤꯡ ꯁꯤꯠꯂꯣꯝꯗ ꯃꯨꯟꯅ ꯌꯦꯡꯂꯛꯂꯝꯃꯤ꯫ ꯄꯥꯔꯤ: "ꯊꯥꯗꯣꯏ, ꯅꯪꯗꯤ ꯁꯤꯗ ꯀꯩꯗꯧꯕ ꯑꯃꯨꯛ ꯂꯥꯛꯏꯕ?" ꯊꯥꯗꯣꯏꯅ ꯌꯦꯡꯂꯛꯄꯗ ꯄꯥꯔꯤꯗꯨ ꯃꯣꯖꯥ ꯐꯨꯔꯤꯠ ꯑꯃꯒ ꯇꯥꯋꯦꯜ ꯑꯃꯒ ꯂꯩꯔꯝꯕ ꯑꯗꯨꯗ ꯃꯃꯥꯏ ꯈꯨꯝꯗꯨꯅ ꯍꯥꯏꯔꯛꯂꯝꯃꯤ꯫ "ꯑꯁ, ꯑꯩ ꯕꯦꯒ ꯊꯅꯝꯒꯦ, ꯔꯨꯃꯥꯟꯁꯨ ꯂꯧꯒꯦ ꯍꯥꯏꯗꯅ ꯂꯥꯛꯄꯅꯦ꯫" ꯊꯥꯗꯣꯏꯅ ꯃꯃꯥꯏ ꯈꯨꯝꯖꯤꯜꯂꯒ ꯂꯩꯕꯗꯨ ꯎꯕꯗ ꯄꯥꯔꯤ ꯅꯣꯛꯇꯨꯅ ꯍꯥꯄꯦꯟ ꯑꯃ ꯐꯠ ꯁꯦꯠꯆꯤꯜꯂꯒ ꯍꯥꯏꯔꯛꯏ, "ꯂꯣꯏꯔꯦ, ꯂꯣꯏꯔꯦ, ꯌꯥꯔꯦ, ꯅꯃꯥꯏꯗꯣ ꯈꯨꯝꯗ꯭ꯔꯁꯨ꯫" ꯊꯥꯗꯣꯏ ꯃꯥꯒꯤ ꯕꯦꯒꯇꯨ ꯊꯅꯝꯂꯒ ꯃꯥꯒꯤ ꯁꯤꯠꯇ ꯂꯩꯔꯤꯕ ꯔꯨꯃꯥꯟꯗꯨ ꯐꯠ ꯄꯥꯏꯈꯠꯂꯒ ꯊꯨꯅ ꯆꯠꯈꯤꯔꯝꯃꯤ꯫ ꯄꯥꯔꯤ, "ꯍ, ꯏꯀꯥꯏꯕꯤꯒꯁꯨ ꯇꯧꯔꯤ꯫ ꯃꯤꯅ ꯐꯤ ꯍꯣꯡꯂꯤꯉꯩꯗ ꯆꯪꯈꯩ ꯆꯪꯂꯛꯑꯒ꯫" ꯄꯥꯔꯤ ꯅꯣꯛ ꯅꯣꯛꯇꯨꯅ ꯊꯣꯛꯂꯛꯑꯝꯃꯤ꯫ ꯃꯥꯅ ꯊꯣꯛꯂꯛꯄꯗ ꯊꯥꯗꯣꯏꯗꯨ ꯃꯥꯡꯗ ꯊꯨꯅ ꯆꯠꯇꯨꯅ ꯂꯩꯔꯝꯃꯤ꯫ ꯄꯥꯔꯤ ꯀꯧꯔꯛꯏ ꯊꯥꯗꯣꯏꯕꯨ ꯇꯥꯅꯕ꯫ "ꯊꯥꯗꯣꯏ, ꯊꯥꯗꯣꯏ, ꯉꯥꯏꯈꯨꯑꯣ, ꯑꯩꯒ ꯆꯠꯃꯤꯟꯅꯁꯦ꯫" ꯑꯅꯤꯗꯨ ꯋꯥꯇꯔꯐꯣꯜ ꯂꯩꯕꯗꯨ ꯌꯧꯅꯕ ꯂꯥꯛꯃꯤꯟꯅꯔꯦ꯫ ꯑꯇꯩ ꯁ꯭ꯇꯨꯗꯦꯟ ꯈꯔꯁꯨ ꯃꯈꯣꯏꯒꯤ ꯇꯨꯡꯗ ꯂꯥꯛꯏ꯫ ꯄꯥꯔꯤ, "ꯋꯥꯕ꯭ꯔꯣ? ꯈꯨꯠ ꯁꯝꯕꯤꯌꯨꯔꯣ?" ꯊꯥꯗꯣꯏ, "ꯌꯥꯅꯤꯗ, ꯋꯥꯗꯦ ꯀꯩꯁꯨ꯫" ꯊꯥꯗꯣꯏ ꯉꯁꯤꯗꯤ ꯀꯌꯥ ꯁꯥꯎꯔꯛꯇꯦ, ꯃꯔꯝꯗꯤ ꯂꯝ ꯀꯣꯏꯕ, ꯃꯄꯥꯟ ꯊꯣꯛꯄ, ꯃꯤꯔꯛ ꯇꯤꯟꯕ ꯑꯣꯏꯕꯅ ꯄꯥꯔꯤꯅ ꯍꯥꯏꯕ ꯍꯪꯕ ꯈꯨꯗꯤꯡ ꯐꯖꯅ ꯈꯨꯝꯂꯛꯂꯝꯃꯤ꯫ ꯉꯁꯥꯏꯗꯒꯤ ꯃꯈꯣꯏ ꯑꯅꯤꯅ ꯋꯥꯔꯤ ꯁꯥꯗꯨꯅ ꯆꯠꯂꯤꯕꯁꯤ ꯇꯨꯡꯗ ꯂꯥꯛꯄ ꯈꯥꯕ ꯍꯣꯏ ꯑꯃꯗꯤ ꯑꯅꯨ ꯍꯣꯏ ꯄꯥꯔꯇꯤꯁꯨ ꯎꯔꯝꯃꯤ꯫ ꯑꯅꯨ ꯌꯥꯝꯅ ꯁꯥꯎꯔꯝꯃꯤ꯫ ꯄꯥꯔꯤꯕꯨ ꯃꯥꯅ ꯌꯥꯝꯅ ꯈꯟꯖꯩ, ꯅꯨꯡꯁꯤꯖꯩ꯫ ꯈꯥꯕꯁꯨ ꯑꯗꯨ ꯃꯉꯥꯏ꯫ ꯊꯥꯗꯣꯏꯕꯨ ꯈꯟꯖꯔꯤꯕ, ꯅꯨꯡꯁꯤꯔꯨꯕ ꯀꯧꯕꯅ ꯌꯥꯝꯅ ꯁꯥꯎꯅꯤꯡꯕ ꯄꯣꯛꯂꯝꯃꯤ꯫